ꯅꯍꯥ ꯅꯣꯡꯃꯩ ꯇꯔꯪ, ꯏꯁꯤꯡ ꯇꯔꯪ, ꯅꯨꯡꯁꯤꯠ ꯇꯔꯪ, ꯇꯦꯡꯕꯥꯟꯕꯒꯤ ꯃꯄꯨ, ꯂꯩꯊꯛꯈꯣꯡ, ꯂꯩꯈꯥꯈꯣꯡ, ꯂꯥꯏꯈꯣꯡ ꯃꯥꯄꯜꯃꯛꯇꯕꯨ ꯃꯥꯏꯀꯩ ꯃꯔꯤ ꯑꯁꯨꯛꯄ ꯁꯨꯝꯇꯥꯏ ꯅꯤꯄꯥꯜꯃꯛꯇꯕꯨ ꯄꯨꯔꯤꯕ ꯁꯤꯡꯉꯨ ꯂꯥꯌꯥꯝ ꯄꯨꯝꯅꯃꯛꯄꯨ ꯊꯧꯅꯤꯖꯩ꯫ ꯈꯥꯒ ꯋꯥꯡꯒꯅ ꯁꯥꯡꯕ ꯂꯝ, ꯅꯣꯡꯄꯣꯛ ꯅꯣꯡꯆꯨꯞ ꯇꯦꯟꯕ ꯂꯝ, ꯈꯩꯅ ꯌꯥꯡꯀꯣꯛ ꯃꯔꯨꯝ ꯊꯣꯡꯉꯤ, ꯂꯥꯏꯅꯗ ꯊꯥꯕꯗꯤ ꯂꯝꯗꯝꯅꯤ꯫ ꯈꯥꯒ ꯋꯥꯡꯒꯅ ꯁꯥꯡꯕ ꯂꯝ, ꯅꯣꯡꯄꯣꯛ ꯅꯣꯡꯆꯨꯞ ꯇꯦꯟꯕ ꯂꯝ, ꯈꯩꯅ ꯌꯥꯡꯀꯣꯛ ꯃꯔꯨꯝ ꯊꯣꯡꯉꯤ, ꯂꯥꯏꯅꯗ ꯊꯥꯕꯗꯤ ꯂꯝꯗꯝꯅꯤ꯫ ꯃꯌꯥꯝ ꯍꯧꯖꯤꯛ ꯍꯧꯖꯤꯛ ꯃꯅꯤꯄꯨꯔꯗ ꯊꯣꯛꯄꯤꯔꯤꯕ ꯏꯔꯥꯡꯁꯦ, ꯃꯁꯤ ꯇꯁꯦꯡꯅ ꯑꯩꯈꯣꯏꯁꯨ ꯅꯨꯡꯉꯥꯏꯇꯦ꯫ ꯑꯗꯨꯅ ꯑꯩꯈꯣꯏꯒꯤ ꯄꯤꯛꯈ꯭ꯔꯕ ꯁꯤꯕꯁꯥꯒꯔ ꯗꯤꯁꯇ꯭ꯔꯤꯛꯁꯤꯗ ꯑꯩꯈꯣꯏ ꯕꯣꯔꯀꯂꯥ ꯃꯅꯤꯄꯨꯔꯤ ꯒꯥꯎ ꯍꯥꯏꯔꯤꯕ ꯑꯩꯈꯣꯏꯒꯤ ꯈꯨꯟ ꯑꯁꯤꯗ ꯇꯥꯔꯤꯕ ꯏꯆꯤꯟ ꯏꯅꯥꯎ ꯏꯃꯥ ꯏꯕꯦꯟ ꯃꯌꯥꯝꯅꯁꯨ ꯅꯨꯡꯉꯥꯏꯇꯕ ꯐꯣꯡꯗꯣꯛꯄ ꯑꯣꯏꯅ ꯉꯁꯤꯒ ꯉꯔꯥꯡ ꯅꯍꯥꯟꯒꯗ ꯂꯩꯈꯤꯗ꯭ꯔꯤꯕ ꯏꯆꯤꯟ ꯏꯅꯥꯎꯁꯤꯡꯒꯤ ꯈꯜꯂꯒ ꯑꯩꯈꯣꯏꯅ ꯉꯁꯤ ꯀꯦꯟꯗꯜ ꯑꯃꯃꯝꯇꯪ ꯊꯥꯜꯂꯒ ꯃꯈꯣꯏꯁꯤꯡꯒꯤ ꯍꯥꯏꯕꯗꯤ ꯊꯋꯥꯏꯅ ꯑꯩꯈꯣꯏꯒꯤ ꯄꯤꯁꯐꯨꯜ ꯑꯣꯏꯕ ꯍꯥꯏꯅ ꯑꯩꯈꯣꯏ ꯃꯌꯥꯝ ꯆꯪꯗꯅ ꯉꯁꯤ ꯀꯦꯟꯗꯜ ꯑꯁꯦ ꯊꯥꯟꯖꯔꯤꯕꯅꯤ꯫ ꯑꯗꯣ ꯍꯣꯖꯥꯏꯒꯨꯝꯕꯃꯛꯇꯤ ꯑꯩꯈꯣꯏꯒꯤ ꯁꯤꯗꯩꯁꯤꯒ ꯄꯣꯄꯨꯂꯦꯁꯟ ꯌꯥꯝꯗꯕꯅꯤꯅ ꯔꯦꯂꯤꯃꯛꯇꯤ ꯊꯣꯛꯄ ꯉꯝꯖꯗ꯭ꯔꯁꯨ ꯑꯩꯈꯣꯏ ꯁꯤꯗꯩꯁꯤꯒ ꯇꯥꯔꯤꯕ ꯏꯆꯤꯟ ꯏꯅꯥꯎ ꯑꯩꯈꯣꯏ ꯈꯔꯅ ꯉꯁꯤ ꯑꯩꯈꯣꯏꯁꯨ ꯁꯤꯗ ꯂꯩꯔꯕꯁꯨ ꯑꯩꯈꯣꯏ ꯏꯃꯥ ꯂꯩꯕꯥꯛꯇ ꯂꯩꯕꯤꯔꯤꯕ ꯏꯃꯥ ꯏꯕꯦꯟꯁꯤꯡ ꯑꯩꯈꯣꯏ ꯏꯆꯤꯟ ꯏꯅꯥꯎ ꯉꯥꯛꯇꯅꯤ, ꯑꯩꯈꯣꯏ ꯏꯁꯥꯒꯤ ꯏꯒꯤ ꯃꯔꯤ ꯉꯥꯛꯇꯅꯤ ꯍꯥꯏꯅ ꯈꯜꯂꯦ꯫ ꯑꯗꯨꯅ ꯑꯩꯈꯣꯏꯁꯨ ꯌꯥꯝ ꯅꯨꯡꯉꯥꯏꯇꯕ ꯐꯣꯡꯗꯣꯛꯏ꯫ ꯑꯗꯨꯅ ꯑꯩꯈꯣꯏꯒꯤ ꯏꯆꯤꯟ ꯏꯅꯥꯎ ꯃꯩꯇꯩ ꯏꯆꯤꯟ ꯏꯅꯥꯎ ꯃꯌꯥꯝꯕꯨꯁꯨ ꯏꯀꯣꯛꯅꯣꯟꯗ ꯈꯣꯏꯔꯝꯖꯔꯤ꯫ ꯑꯩꯈꯣꯏꯒꯤ ꯀꯨꯀꯤꯒꯤ ꯀꯝꯃ꯭ꯌꯨꯅꯤꯇꯤꯗ ꯂꯩꯕꯤꯔꯤꯕ ꯏꯆꯤꯟ ꯏꯅꯥꯎꯁꯤꯡꯕꯨꯁꯨ ꯑꯩꯈꯣꯏꯅ ꯏꯀꯣꯛ ꯅꯣꯟꯗꯨꯅ ꯈꯣꯏꯔꯝꯖꯔꯤ꯫ ꯑꯩꯈꯣꯏꯒꯤ ꯍꯧꯖꯤꯛꯀꯤ ꯊꯣꯛꯏꯕ ꯏꯔꯥꯡ ꯑꯁꯦ ꯌꯥꯔꯤꯈꯩ ꯌꯥꯝ ꯊꯨꯅ ꯏꯪꯊꯕ ꯍꯥꯏꯁꯦ ꯄꯥꯝꯃꯤ꯫ ꯃꯔꯝꯗꯤ ꯏꯔꯥꯡ ꯊꯣꯛꯄ ꯍꯥꯏꯕꯁꯦ ꯑꯩꯈꯣꯏꯒꯤ ꯌꯨꯝ ꯀꯩ ꯃꯩ ꯊꯥꯔꯛꯀꯅꯤ, ꯃꯈꯣꯏꯅ ꯑꯃꯨꯛ ꯊꯥꯔꯛꯀꯅꯤ꯫ ꯃꯁꯤ ꯌꯥꯝꯅ ꯅꯨꯡꯉꯥꯏꯇꯕ ꯋꯥꯐꯝ ꯑꯃꯅꯤ ꯍꯥꯏꯕ ꯇꯥꯔꯦ꯫ ꯃꯁꯤꯒꯨꯝꯕ ꯏꯔꯥꯡꯁꯦ ꯑꯩꯁꯨ ꯍꯥꯟꯅꯗꯤ ꯃꯌꯥꯝ ꯌꯥꯎꯈ꯭ꯔꯦ, ꯑꯗꯨꯕꯨ ꯍꯟꯗꯛꯀꯤ ꯏꯔꯥꯡꯁꯦ ꯌꯥꯝ ꯀꯜꯂꯦ ꯍꯥꯏꯅ ꯈꯜꯂꯦ꯫ ꯑꯗꯨꯅ ꯑꯁꯤ ꯑꯅꯥ ꯊꯣꯛꯄ ꯏꯃꯥ ꯏꯕꯦꯟꯁꯤꯡꯅ ꯌꯨꯝꯗꯩ ꯆꯦꯜꯂꯝꯒꯗꯕ ꯐꯤꯕꯝꯗꯣ ꯑꯩꯈꯣꯏ ꯇꯁꯦꯡꯅ ꯅꯨꯡꯉꯥꯏꯇꯦ꯫ ꯑꯗꯨꯅ ꯑꯩꯈꯣꯏ ꯁꯤꯗꯩꯁꯤꯒ ꯇꯨꯃꯤꯟꯅ ꯂꯩꯊꯣꯛꯇꯕꯤꯗ ꯃꯌꯥꯡ ꯃꯔꯛ ꯑꯁꯤꯗ ꯑꯩꯈꯣꯏꯅ ꯂꯤꯛꯅ ꯇꯥꯔꯁꯨ ꯏꯆꯤꯟ ꯏꯅꯥꯎꯃꯛꯅꯤ ꯈꯜꯂꯒ ꯏꯃꯥ ꯏꯕꯦꯟꯁꯤꯡꯒꯤꯗꯃꯛꯇ ꯑꯩꯈꯣꯏꯅ ꯉꯁꯤ ꯋꯤꯁ ꯄꯤꯖꯔꯤ ꯍꯥꯏꯕ ꯇꯥꯔꯦ꯫ ꯏꯔꯥꯡ ꯑꯁꯤ ꯌꯥꯝ ꯊꯨꯅ ꯏꯪꯊꯅꯕ ꯍꯥꯏꯅ꯫ ꯑꯗꯨꯒ ꯑꯩꯈꯣꯏꯒꯤ ꯁꯔꯀꯥꯔꯗꯁꯨ ꯑꯦꯄꯤꯜ ꯇꯧꯖꯔꯤ, ꯑꯩꯈꯣꯏꯒꯤ ꯄꯥꯕꯨꯡ CM ꯕꯤꯔꯦꯟꯗꯁꯨ ꯑꯩꯈꯣꯏꯅ ꯔꯤꯀ꯭ꯋꯦꯁ ꯇꯧꯖꯔꯤ, ꯏꯔꯥꯡ ꯑꯁꯤ ꯌꯥꯝ ꯊꯨꯅ ꯀꯟꯇ꯭ꯔꯣꯜꯗ ꯄꯨꯕꯤꯔꯛꯅꯕ ꯍꯥꯏꯅ꯫ ꯑꯗꯨꯒ ꯑꯁꯤꯒꯨꯝꯕ ꯊꯧꯗꯣꯛ ꯑꯁꯦ ꯃꯇꯨꯡ ꯃꯅꯥꯎ ꯑꯃꯨꯛ ꯍꯟꯅ ꯊꯣꯛꯄꯤꯗꯅꯕ ꯍꯥꯏꯅ꯫ ꯑꯗꯨꯒ ꯑꯩꯅ ꯈ꯭ꯋꯥꯏ ꯃꯔꯨ ꯑꯣꯏꯅ ꯍꯥꯏꯖꯅꯤꯡꯕꯗꯤ ꯑꯩꯈꯣꯏꯒꯤ ꯀꯝꯃ꯭ꯌꯨꯅꯤꯇꯤꯗ ꯂꯩꯕꯤꯔꯤꯕ ꯂꯤꯗꯔꯁꯤꯞꯁꯤꯡꯅꯀꯣ, ꯅꯨꯡꯉꯥꯏꯇꯕ ꯂꯩꯔꯒꯗꯤ ꯁꯔꯀꯥꯔꯒ ꯇꯥꯟꯅꯕꯤꯌꯨ, ꯁꯔꯀꯥꯔꯗ ꯑꯔꯦꯞꯄ ꯇꯧꯕꯤꯌꯨ, ꯁꯔꯀꯥꯔꯒꯤ ꯃꯊꯛꯇ ꯈꯣꯟ ꯊꯥꯡꯒꯠꯄꯤꯌꯨꯀꯣ꯫ ꯑꯗꯨ ꯅꯠꯇꯕꯤꯗ ꯀꯔꯤꯝꯇ ꯈꯪꯗꯕꯤꯗ ꯃꯤꯆꯝ ꯄ꯭ꯔꯖꯥꯁꯤꯡꯗ ꯌꯨꯝ ꯃꯩ ꯊꯥꯗꯣꯛꯄꯤꯕ, ꯑꯗꯨꯒ ꯆꯦꯡ ꯆꯥꯛ ꯂꯣꯏ ꯐꯧ ꯃꯩ ꯊꯥꯗꯣꯛꯄꯤꯕ, ꯃꯗꯨ ꯌꯥꯝ ꯅꯨꯡꯉꯥꯏꯇꯦ꯫ ꯃꯗꯨꯝꯇꯪ ꯍꯥꯏꯖꯅꯤꯡꯉꯤ꯫ ꯑꯩꯈꯣꯏ ꯏꯆꯤꯟ ꯏꯅꯥꯎꯗ ꯑꯦꯕ꯭ꯔꯤ ꯀꯥꯁꯇꯅꯤ ꯑꯩꯅ ꯍꯥꯏꯖꯔꯤꯁꯦ, ꯅꯣꯠ ꯑꯣꯟꯂꯤ ꯃꯩꯇꯩꯗ ꯍꯥꯏꯕ ꯅꯠꯇꯦꯀꯣ꯫ ꯑꯩꯒꯤ ꯁꯕꯁꯀ꯭ꯔꯥꯏꯕꯔꯁꯤꯡꯗ ꯏꯆꯤꯟ ꯏꯅꯥꯎ ꯃꯌꯥꯝ ꯑꯃ ꯌꯥꯎꯏ ꯑꯇꯣꯞꯄ ꯀꯥꯁꯀꯤ꯫ ꯑꯗꯨꯅ ꯄꯨꯝꯅꯃꯛꯁꯦ ꯅꯨꯡꯁꯤ ꯆꯥꯟꯅꯅ ꯂꯩꯃꯤꯟꯅꯁꯤ꯫ ꯀꯌꯥ ꯀꯨꯏꯅꯕꯨ ꯍꯤꯡꯃꯤꯟꯅꯈꯤꯗꯣꯏꯅꯣ, ꯅꯠꯇ꯭ꯔꯥꯅꯦꯀꯣ? ꯑꯁꯤꯗꯩꯁꯤꯒ ꯑꯁꯤ ꯑꯅꯥ ꯊꯣꯛꯑꯒ ꯑꯗꯨꯝ ꯑꯁꯣꯝꯒꯤꯅ ꯍꯥꯠꯂꯅꯤ, ꯑꯃꯨꯛ ꯁꯣꯝꯗꯅ ꯍꯥꯠꯂꯅꯤ, ꯁꯣꯝꯒꯤꯅ ꯑꯃꯨꯛ ꯃꯩ ꯊꯥꯔꯅꯤ꯫ ꯑꯩꯈꯣꯏꯁꯨ ꯄꯦꯜꯂꯛꯇꯗꯅ ꯉꯁꯤ ꯑꯁꯤꯒꯤ ꯊꯧꯗꯣꯛ ꯑꯁꯦ ꯑꯩꯈꯣꯏꯅ ꯁꯤ ꯊꯧꯔꯥꯡꯁꯤ ꯁꯤꯟꯖꯕꯅꯦ꯫ ꯑꯩꯈꯣꯏꯒꯤ ꯑꯉꯥꯡꯁꯤꯡꯅ ꯕꯣꯜ ꯀ꯭ꯂꯕꯀꯤ ꯂꯩꯕꯤꯔꯤꯕ, ꯑꯗꯨꯒ ꯏꯃꯥ ꯏꯕꯦꯟꯁꯤꯡ, ꯏꯆꯤꯟ ꯏꯅꯥꯎ ꯄꯨꯝꯅꯃꯛꯅ ꯑꯩꯈꯣꯏ ꯊꯧꯗꯥꯡ ꯑꯁꯦ ꯁꯤꯟꯕꯅꯤ ꯍꯥꯏꯕ ꯇꯥꯔꯦ꯫ ꯑꯗꯨꯅ ꯃꯌꯥꯝ ꯉꯁꯤ ꯈꯠꯅ ꯆꯩꯅꯕꯁꯦ ꯂꯦꯞꯄꯤꯔꯁꯤ, ꯑꯩꯈꯣꯏꯅ ꯋꯤꯁ ꯇꯧꯖꯔꯤ ꯍꯥꯏꯕ ꯇꯥꯔꯦ꯫ ꯑꯁꯤꯃꯇꯪ ꯍꯥꯏꯔꯒ ꯑꯩ ꯃꯇꯥꯡ ꯑꯁꯤ ꯂꯣꯏꯁꯤꯟꯖꯔꯒꯦ꯫ ꯑꯩꯈꯣꯏ ꯏꯆꯦ, ꯗꯗꯥ, ꯏꯇꯩꯃ ꯃꯌꯥꯝ ꯌꯥꯎꯔꯤꯀꯣ, ꯃꯈꯣꯏꯗꯩꯁꯨ ꯀꯅꯥ ꯀꯅꯥ ꯀꯔꯤꯒꯨꯝꯕ ꯍꯥꯏꯖꯅꯤꯡꯕ ꯅꯨꯡꯁꯤꯕ ꯋꯥꯍꯩ ꯈꯔꯇꯪ ꯇꯥꯃꯤꯟꯅꯁꯤ꯫ ꯁꯥꯎꯟꯗꯣ ꯐꯪꯉꯣ꯫ ꯑꯩꯈꯣꯏ ꯍꯧꯖꯤꯛ ꯃꯅꯤꯄꯨꯔꯗ ꯑꯣꯏꯔꯤꯕ ꯏꯟꯁꯤꯗꯦꯟꯁꯦ ꯑꯩꯈꯣꯏꯁꯨ ꯇꯥꯕꯗ ꯅꯨꯡꯉꯥꯏꯇꯦ꯫ ꯑꯩꯈꯣꯏꯁꯨ ꯃꯃꯥ ꯏꯄꯟꯗꯨꯒ ꯂꯣꯏꯅ ꯂꯩ꯫ ꯉꯁꯤ ꯑꯩꯈꯣꯏ ꯑꯗꯨꯒ ꯂꯥꯛꯅ ꯑꯩꯈꯣꯏ ꯍꯦꯜꯞ ꯇꯧꯕꯁꯨ ꯉꯝꯖꯗꯦ꯫ ꯁꯤꯗ ꯑꯩꯈꯣꯏ ꯃꯥꯅꯦ ꯃꯤ ꯈꯔ ꯄꯨꯟꯅ ꯁꯦ ꯀꯦꯟꯗꯜ ꯒꯦꯗꯔꯤꯡ ꯑꯩꯈꯣꯏ ꯇꯧꯔꯤ꯫ ꯑꯩꯈꯣꯏꯔꯣꯝꯗꯩ ꯃꯥꯅꯦ ꯇ꯭ꯔꯤꯕ꯭ꯌꯨꯠ ꯃꯆꯥ ꯑꯃ ꯑꯩꯈꯣꯏ ꯃꯅꯤꯄꯨꯔꯗ ꯄꯤꯔꯤ꯫ ꯑꯗꯨꯒ ꯀꯔꯤꯗꯤ ꯍꯥꯏꯅꯤ, Don't worry Manipur, we are with you. ꯃꯌꯥꯝ ꯌꯥꯏꯐꯔꯦ ꯍꯥꯏꯁꯤꯀꯣ꯫ ꯀꯪꯂꯩꯄꯥꯛꯅ! ꯀꯪꯂꯩꯄꯥꯛꯅ! ꯏꯃꯥ ꯂꯩꯕꯥꯛꯅ! ꯈꯠꯅ ꯆꯩꯅꯕ ꯂꯣꯏꯁꯤꯜꯂꯁꯦ! ꯈꯠꯅ ꯆꯩꯅꯕ ꯂꯣꯏꯁꯤꯜꯂꯁꯦ! ꯑꯗꯨꯅ ꯑꯝꯇ ꯂꯥꯛꯑꯣ꯫ ꯈꯣꯏꯔꯝꯖꯔꯤ ꯏꯃꯥ ꯂꯩꯕꯥꯛ, ꯀꯪꯂꯩꯄꯥꯛ ꯏꯃꯥꯕꯨ ꯃꯅꯤꯄꯨꯔ꯫ ꯉꯁꯤ ꯃꯅꯤꯄꯨꯔꯗ ꯇꯧꯔꯤꯕ ꯀꯨꯀꯤꯒꯤ ꯂꯥꯜꯍꯧꯕ ꯑꯁꯤ ꯑꯩꯈꯣꯏꯗꯤ ꯑꯁꯥꯝꯗ ꯂꯩꯔꯤꯕ ꯃꯩꯇꯩ ꯑꯩꯈꯣꯏꯁꯨ ꯏꯁꯥꯁꯦ ꯑꯩꯈꯣꯏ ꯍꯤꯡꯕꯗ ꯋꯥꯔꯛꯑꯦ꯫ ꯑꯗꯨꯅ ꯑꯩꯈꯣꯏ ꯉꯁꯤ ꯄꯨꯝꯅꯃꯛꯅ ꯊꯣꯛꯇꯅ ꯉꯁꯤ ꯅꯣꯡ ꯆꯨꯔꯕꯁꯨ ꯏꯃꯥ ꯀꯪꯂꯩꯄꯥꯛ ꯀꯟꯁꯤ ꯍꯥꯏꯗꯨꯅ ꯑꯁꯤꯗꯩꯁꯤꯗ ꯑꯩꯈꯣꯏꯁꯨ ꯑꯩꯈꯣꯏꯅ ꯉꯝꯕ ꯈꯤꯇꯪ ꯄꯤꯔꯤ꯫ ꯑꯗꯨꯒ ꯑꯩꯈꯣꯏ ꯃꯤꯇꯩ ꯑꯃꯁꯦ, ꯃꯤꯇꯩꯁꯦ ꯇꯣꯉꯥꯟꯅ ꯅꯠꯇꯦ, ꯑꯩꯈꯣꯏ ꯃꯤꯇꯩꯁꯦ ꯑꯃꯈꯛꯇꯅꯤ ꯍꯥꯏꯕꯁꯦ ꯄꯨꯝꯅꯃꯛꯇ ꯂꯩꯕꯤꯔꯤꯕ, ꯋꯥꯔꯜꯗ ꯂꯩꯕꯤꯔꯤꯕ ꯃꯩꯇꯩ ꯄꯨꯝꯅꯃꯛꯅ ꯀꯥꯎꯕ ꯌꯥꯗꯦ ꯍꯥꯏꯕꯁꯦ ꯑꯩꯈꯣꯏ ꯉꯁꯤ ꯑꯩꯈꯣꯏꯒꯤ ꯑꯁꯤ ꯐꯤꯗꯝꯁꯤꯅ ꯎꯠꯆꯔꯤ꯫ ꯑꯩꯍꯥꯛꯀꯤ ꯃꯤꯡꯗꯤ ꯂꯧꯀ꯭ꯔꯥꯛꯄꯝ ꯑꯣꯡꯕꯤ ꯗꯁꯨꯃꯇꯤ ꯗꯦꯕꯤ ꯀꯧꯏ꯫ ꯂꯣꯏꯖꯔꯦ꯫ ꯑꯁꯥꯝ ꯂꯩꯕꯥꯛꯇ ꯂꯩꯔꯤꯕ ꯈꯨꯟꯄꯥꯛ ꯑꯣꯏꯅ ꯇꯥꯔꯤꯕ ꯑꯩꯈꯣꯏ ꯃꯩꯇꯩ ꯃꯌꯥꯝꯅ ꯉꯁꯤ ꯃꯅꯤꯄꯨꯔꯗ ꯍꯧꯔꯤꯕ ꯊꯧꯗꯣꯛ ꯑꯁꯤ ꯑꯩꯈꯣꯏ ꯅꯨꯡꯉꯥꯏꯇꯕ ꯐꯣꯡꯗꯣꯛꯄꯒ ꯂꯣꯏꯅꯅ ꯑꯁꯤ ꯑꯅꯥ ꯌꯥꯎꯔꯤꯕ ꯌꯨꯝ ꯈꯪꯗꯦ, ꯑꯗꯒꯤ ꯁꯥꯒꯩ ꯅꯥꯇꯩ ꯈꯪꯗꯦ ꯃꯌꯥꯝꯕꯨ ꯑꯩꯈꯣꯏꯅ ꯑꯩꯈꯣꯏ ꯑꯋꯥ ꯑꯃꯁꯨꯡ ꯅꯨꯡꯉꯥꯏꯇꯕ ꯑꯩꯈꯣꯏ ꯐꯣꯡꯗꯣꯛꯆꯕꯒ ꯂꯣꯏꯅꯅ ꯑꯩꯈꯣꯏ ꯉꯁꯤ ꯃꯤ ꯌꯥꯝꯗ꯭ꯔꯃꯛꯇꯁꯨ ꯑꯩꯈꯣꯏ ꯂꯩꯔꯤꯕ ꯈꯔꯅ ꯑꯩꯈꯣꯏ ꯁꯤꯗ ꯄꯨꯜꯂꯒ ꯃꯅꯤꯄꯨꯔꯗ ꯇꯧꯔꯤꯕ ꯍꯧꯖꯤꯛ ꯍꯧꯖꯤꯛꯀꯤ ꯑꯩꯈꯣꯏ ꯀꯨꯀꯤꯒ ꯃꯩꯇꯩꯒ ꯌꯦꯡꯊꯤꯅꯗꯅ ꯈꯠꯅ ꯆꯩꯅꯕ ꯇꯧꯕ, ꯈꯠꯅ ꯆꯩꯅꯕ ꯍꯥꯏꯁꯦ ꯃꯣꯏꯅ ꯃꯈꯣꯏꯒꯤ ꯑꯄꯥꯝꯕ ꯃꯣꯏꯒꯤ ꯀꯔꯤꯒꯨꯝꯕ ꯃꯣꯏ ꯏꯟꯗꯤꯄꯦꯟꯗꯦꯟ, ꯃꯣꯏ ꯀꯔꯤꯒꯨꯝꯕ ꯑꯣꯇꯣꯅꯣꯃꯁ ꯃꯣꯏ ꯀꯥꯎꯟꯁꯤꯜ ꯄꯥꯝꯃꯁꯨ ꯑꯗꯨ ꯁꯔꯀꯥꯔꯗ ꯍꯥꯏꯕꯤꯒꯗꯕꯅꯤ꯫ ꯃꯔꯥꯜ ꯂꯩꯇ꯭ꯔꯕ ꯑꯉꯥꯡ ꯃꯆꯥꯗꯩꯅ ꯅꯨꯄꯤꯗꯩꯅ ꯃꯈꯣꯏꯅ ꯑꯇ꯭ꯌꯥꯆꯥꯔ ꯇꯧꯕ, ꯃꯣꯏꯅ ꯑꯣꯠ ꯅꯩꯕ, ꯌꯨꯝ ꯃꯩ ꯊꯥꯕ ꯑꯗꯨꯗꯤ ꯇꯧꯕꯗꯨꯗꯤ ꯌꯥꯝ ꯊꯤꯅ ꯐꯠꯇ꯭ꯔꯕ ꯀ꯭ꯔꯥꯏꯁꯤꯁꯅꯤ꯫ ꯑꯣꯏꯕ ꯇꯥꯔꯗꯤ ꯍꯧꯖꯤꯛ ꯈꯨꯠꯂꯥꯏ ꯄꯥꯏꯕ ꯀꯨꯀꯤ ꯅꯍꯥꯔꯣꯟ ꯃꯌꯥꯝꯅ ꯈꯨꯝꯄꯥꯛ ꯈꯨꯝꯄꯥꯛ ꯂꯥꯎꯔꯒ ꯆꯠꯂꯤꯕ ꯑꯩꯈꯣꯏ ꯏꯁꯥꯃꯛ ꯎꯗ꯭ꯔꯁꯨ ꯑꯩꯈꯣꯏ ꯉꯁꯤ ꯚꯤꯗꯤꯑꯣꯗ ꯑꯩꯈꯣꯏ ꯎꯕ ꯐꯪꯖꯩ꯫ ꯌꯥꯝ ꯅꯨꯡꯉꯥꯏꯖꯗꯦ꯫ ꯑꯗꯨ ꯀꯔꯝꯕ ꯁꯔꯀꯥꯔꯅ ꯃꯈꯣꯏꯗ ꯈꯨꯠꯂꯥꯏ ꯄꯥꯏꯅꯕꯒꯤ ꯁꯥꯔꯇꯤꯐꯤꯀꯦꯠ ꯄꯤꯕꯤꯈꯤꯒꯦ? ꯃꯣꯏ ꯂꯥꯏꯁꯦꯟꯁ ꯌꯥꯎꯕ ꯈꯨꯠꯂꯥꯏ ꯄꯥꯏꯕ꯭ꯔꯥ ꯃꯈꯣꯏ? ꯑꯗꯨ ꯈꯨꯗꯛ ꯈꯨꯗꯛꯇ ꯑꯩꯈꯣꯏ ꯃꯅꯤꯄꯨꯔ ꯁꯔꯀꯥꯔꯅ ꯃꯈꯣꯏꯗꯣ ꯀꯥꯞꯇꯅ ꯍꯥꯠꯇꯣꯛꯀꯗꯕꯅꯤ ꯍꯥꯏꯅ ꯑꯣꯔꯗꯔ ꯄꯤꯕꯤꯒꯗꯕꯅꯤ꯫ ꯑꯗꯨꯒꯤ ꯃꯊꯛꯇꯁꯨ ꯑꯩꯈꯣꯏ ꯁꯦꯟꯇ꯭ꯔꯦꯜ ꯒꯣꯔꯃꯦꯟꯗ ꯃꯈꯣꯏꯅ ꯉꯁꯤ ꯐꯥꯎꯗ ꯇꯨꯃꯤꯟꯅ, ꯁꯦꯟꯇ꯭ꯔꯦꯜ ꯒꯣꯔꯃꯦꯟꯅꯁꯨ ꯚꯤꯗꯤꯑꯣ ꯃꯌꯥꯝꯁꯤꯗꯤ ꯎꯔꯝꯃꯅꯤ, ꯉꯁꯤ ꯐꯥꯎꯕ ꯀꯔꯤꯝꯇ ꯁ꯭ꯇꯦꯞ ꯂꯧꯕꯤꯗꯅ ꯑꯩꯈꯣꯏ ꯅꯣꯡꯃ ꯅꯣꯡꯃꯒꯤ ꯃꯈꯣꯏꯅ ꯑꯩꯈꯣꯏꯗ ꯍꯦꯟꯖꯤꯜꯂꯛꯂꯤꯕ ꯑꯁꯤ ꯃꯈꯣꯏꯅ ꯅꯝꯊꯅꯕ ꯍꯣꯠꯅꯗꯦ꯫ ꯑꯗꯨ ꯃꯅꯤꯄꯨꯔ ꯑꯁꯤꯗꯤ ꯃꯅꯤꯄꯨꯔꯅꯤ, ꯃꯩꯇꯩ ꯑꯩꯈꯣꯏ ꯃꯌꯥꯡ ꯃꯔꯛꯇ ꯂꯩꯔꯁꯨ, ꯗꯦꯜꯂꯤꯗ ꯂꯩꯔꯁꯨ, ꯍꯧꯖꯤꯛ ꯀꯨꯀꯤ ꯃꯈꯣꯏꯃꯛꯁꯨꯅꯤꯅꯦ꯫ ꯃꯣꯏꯅ ꯂꯩꯔꯤꯕ ꯃꯐꯝꯗ ꯀꯗꯥꯏꯗꯅꯗꯤ ꯃꯅꯤꯄꯨꯔ ꯍꯥꯏꯅꯤ? ꯃꯣꯏ ꯀꯨꯀꯤ ꯂꯦꯟ ꯍꯥꯏꯅ ꯍꯥꯏ ꯌꯥꯒꯗ꯭ꯔꯥ? ꯃꯅꯤꯄꯨꯔꯤ ꯇꯥꯏ ꯍꯥꯏꯅ ꯃꯅꯤꯄꯨꯔ ꯍꯥꯏꯅ ꯍꯥꯏꯅꯤ꯫ ꯃꯈꯣꯏ ꯃꯁꯥꯃꯛ ꯁꯛ ꯇꯥꯛꯄ ꯃꯇꯝꯗ ꯃꯣꯏ ꯃꯅꯤꯄꯨꯔ ꯍꯥꯏꯅ ꯇꯥꯛꯀꯗꯕꯅꯤ꯫ ꯑꯗꯨꯅ ꯌꯥꯝ ꯅꯨꯡꯉꯥꯏꯖꯗꯦ꯫ ꯑꯗꯨꯒ ꯃꯈꯣꯏꯅ ꯁꯨꯃꯥꯏꯅ ꯇꯧꯁꯤꯜꯂꯗꯤꯀꯣ, ꯑꯩꯈꯣꯏꯁꯨ ꯁꯤꯒꯤ ꯂꯥꯟ ꯈꯨꯆꯪꯁꯦ ꯑꯩꯈꯣꯏꯁꯨ ꯌꯥꯎꯒꯅꯤ ꯍꯥꯏꯅ ꯑꯩꯈꯣꯏ ꯃꯌꯥꯝꯅ ꯈꯨꯠ ꯊꯥꯡꯒꯠꯅꯔ ꯑꯃꯨꯛꯇꯪꯗꯤ ꯂꯥꯎꯖꯒꯦ꯫ ꯃꯅꯤꯄꯨꯔ ꯏꯃꯥ ꯀꯟꯁꯦ! ꯃꯅꯤꯄꯨꯔ ꯏꯃꯥ ꯀꯟꯁꯦ! ꯃꯅꯤꯄꯨꯔ ꯏꯃꯥ ꯀꯟꯁꯦ! ꯀꯅꯥ ꯀꯅꯥ ꯀꯩꯝ ꯍꯥꯏꯅꯤꯡꯕ꯭ꯔꯥ ꯀꯩꯅꯣ? ꯅꯪ ꯍꯥꯏꯌꯨ, ꯅꯪ ꯍꯥꯏꯌꯨ, ꯍꯥꯏꯅꯤꯡꯕ꯭ꯔꯥ? ꯃꯅꯤꯄꯨꯔꯗ ꯑꯣꯏꯕ ꯏꯟꯖꯁꯇꯤꯁꯁꯦ to our Manipuri people, it has been really sad. And, like, every Meitei people are very terrified of it, and we just want for the peace in Manipur and hope for the best, and never ever in the future we want anything like this. And we here, Meitei people, are always supporting you and always there for you. Thank you. ꯃꯌꯥꯝ ꯈꯨꯕꯥꯛ ꯌꯩꯕꯤꯁꯦ ꯑꯉꯥꯡꯁꯤꯒꯤꯁꯦ꯫ ꯑꯣ, ꯀꯦꯟꯗꯜꯁꯤꯅ꯫ ꯌꯥꯝ ꯅꯨꯡꯁꯤ ꯑꯉꯥꯡꯁꯤꯅ ꯍꯥꯏꯁꯦ꯫ ꯑꯗꯨ ꯃꯊꯪ ꯃꯊꯪ ꯑꯩꯈꯣꯏ ꯍꯪꯖꯔꯛꯀꯦ꯫ ꯑꯗꯣ ꯑꯩꯈꯣꯏꯒꯤ ꯁꯤ ꯊꯧꯗꯣꯛ ꯑꯁꯤꯒꯀꯣ, ꯑꯩꯈꯣꯏ ꯃꯅꯤꯄꯨꯔꯗꯒꯤ ꯃꯥꯂꯣꯝꯗꯩ ꯍꯥꯏꯕ ꯇꯥꯔꯦ, ꯏꯅꯥꯎ ꯑꯁꯤꯁꯨ ꯁꯤꯗꯩꯁꯤꯒ ꯂꯥꯛꯄ ꯅꯨꯃꯤꯠ ꯀꯌꯥꯅꯤ ꯐꯥꯕꯤꯔꯦꯕ? ꯍꯞꯇꯥ ꯑꯅꯤꯃꯨꯛꯀꯣ꯫ ꯑꯗꯣ ꯏꯅꯥꯎꯒꯤ ꯃꯤꯡꯅ ꯀꯩ ꯀꯧꯏ? ꯑꯗꯣ ꯏꯅꯥꯎꯅ ꯁꯤꯗ ꯂꯥꯛꯑꯒ ꯑꯩꯈꯣꯏ ꯑꯩꯈꯣꯏꯅ ꯂꯤꯛꯅ ꯍꯦꯛ ꯇꯥꯔꯤꯕ ꯃꯅꯤꯄꯨꯔꯤ ꯀꯝꯃꯤꯇꯤ, ꯑꯩꯈꯣꯏ ꯁꯤꯗꯩꯁꯤꯗ ꯃꯌꯥꯡ ꯃꯔꯛꯁꯤꯒ ꯑꯩꯈꯣꯏ ꯁꯤꯗ ꯇꯥꯔꯤꯁꯤꯀꯣ꯫ ꯑꯗꯨꯒ ꯏꯅꯥꯎꯁꯨ ꯑꯩꯈꯣꯏꯅ ꯁꯨꯃꯥꯏꯅ ꯁꯔꯨꯛ ꯌꯥꯎꯕꯁꯦ ꯀꯃꯥꯏꯅ ꯐꯤꯜ ꯇꯧꯕꯤꯒꯦ? ꯏꯅꯥꯎ ꯑꯝꯇꯪ ꯍꯥꯏꯕꯤꯌꯨ꯫ ꯑꯗꯨꯝ ꯅꯨꯡꯉꯥꯏ, ꯍꯥꯏꯕꯗꯤ ꯁꯤꯗ ꯇꯥꯔꯤꯕ ꯃꯩꯇꯩ ꯀꯥꯡꯕꯨ, ꯑꯩꯈꯣꯏꯅ ꯁꯤꯗꯁꯨ ꯑꯩꯈꯣꯏ ꯃꯩꯇꯩ ꯂꯩ ꯍꯥꯏꯕꯒꯤ ꯁꯨꯃꯥꯏꯅ ꯑꯩꯈꯣꯏꯅ ꯑꯗꯨꯝ ꯁꯨꯃꯥꯏꯅ ꯇꯧꯕꯤꯕ ꯑꯩꯁꯨ ꯊꯃꯣꯏ ꯌꯥꯝ ꯄꯦꯜꯂꯦꯕ꯫ ꯄꯦꯟꯕꯁꯦ ꯑꯩꯈꯣꯏ ꯍꯥꯏꯕꯗꯤ ꯀꯩ ꯍꯥꯏꯗꯣꯏꯅꯣ ꯈꯪꯗꯦ, ꯑꯁꯣꯝꯗ ꯊꯣꯛꯏꯕ ꯄꯣꯠꯇꯨꯒ ꯁꯤꯗ ꯇꯧꯔꯤꯁꯤꯒ ꯇꯧꯔꯛꯀꯅꯤꯅ ꯊꯥꯖꯔꯨꯗꯕ꯫ ꯍꯥꯏꯕꯗꯤ ꯁꯨꯃꯥꯏꯅ ꯇꯧꯔꯤꯁꯦ ꯑꯩꯉꯣꯟꯗꯁꯨ ꯅꯨꯡꯉꯥꯏꯇꯕꯗꯣ ꯐꯥꯎꯋꯦ, ꯐꯥꯎꯋꯦꯗꯤ ꯑꯩꯉꯣꯟꯗꯁꯨ ꯄꯨꯛꯅꯤꯡ ꯅꯨꯡꯁꯤꯕ ꯑꯗꯨꯝ ꯌꯥꯎꯋꯦꯕꯀꯣ꯫ ꯑꯗꯨꯒ ꯑꯩ ꯇꯁꯦꯡꯅ I don't trust, ꯍꯥꯏꯕꯗꯤ ꯁꯤꯗ ꯇꯧꯔꯤꯕ ꯊꯕꯛꯁꯦ ꯇꯧꯔꯛꯀꯅꯤ ꯍꯥꯏꯕ ꯑꯩꯈꯣꯏꯅ ꯂꯥꯞꯅ ꯂꯩꯔꯁꯨꯀꯣ, ꯂꯣꯏꯅꯃꯛꯁꯦ ꯏꯆꯤꯜ ꯏꯅꯥꯎꯃꯛꯇꯅꯤ ꯍꯥꯏꯅ ꯈꯜꯂꯦ꯫ ꯑꯥꯗ ꯊꯣꯛꯑꯒꯁꯨ ꯑꯩꯈꯣꯏꯗ ꯅꯨꯡꯉꯥꯏꯇꯕ ꯐꯥꯎꯋꯦꯕꯀꯣ꯫ ꯑꯗꯨ ꯏꯅꯥꯎꯅ ꯂꯥꯛꯑꯒ ꯁꯨꯃꯥꯏꯅ ꯁ꯭ꯄꯤꯆ ꯄꯤꯕꯤꯕꯁꯦ ꯌꯥꯝ ꯍꯔꯥꯎꯋꯦ, ꯌꯥꯝ ꯅꯨꯡꯉꯥꯏ꯫ ꯑꯗꯨꯒ ꯑꯩꯈꯣꯏ ꯉꯁꯤꯒꯤ ꯃꯤꯀꯨꯞ ꯑꯁꯦ ꯑꯃꯃꯝ ꯇꯧꯔꯒ ꯑꯩꯈꯣꯏ ꯀꯩꯅꯣꯅ ꯂꯥꯏꯟ ꯑꯣꯏꯅ ꯃꯅꯥꯛ ꯃꯅꯥꯛꯇ ꯎꯠꯄꯤꯔꯛꯑꯣ꯫ ꯂꯩꯄꯥꯛ, ꯑꯩ ꯕꯦꯂꯤꯅꯥ ꯍꯥꯡꯂꯦꯝ, ꯀꯣꯡꯕ ꯕꯖꯥꯔ, ꯏꯝꯐꯥꯜ ꯗꯤꯁꯇ꯭ꯔꯤꯛ꯫ ꯈꯔ ꯈꯔ ꯂꯥꯎꯅ ꯍꯥꯏꯕꯤꯌꯨ꯫ ꯑꯣꯏꯅꯥꯝ ꯔꯥꯖꯀꯨꯃꯥꯔ ꯁꯔꯃ꯫ ꯇꯦꯟꯁꯨꯕꯝ ꯕꯤꯅꯣꯗ ꯁꯤꯡ꯫ ꯍꯥꯝ ꯔꯟꯖꯟ ꯁꯤꯡ꯫ ꯍꯥꯡꯂꯦꯝ ꯑꯣꯡꯕꯤ ꯁꯨꯃꯤꯇ꯭ꯔꯥ ꯗꯦꯕꯤ꯫ ꯑꯈꯥꯝ ꯔꯤꯌꯥ ꯗꯦꯕꯤ꯫ ꯌꯨꯝꯅꯥꯝ ꯅꯦꯅꯥ ꯗꯦꯕꯤ꯫ ꯃꯥꯏꯖꯝ ꯃꯤꯅꯥꯛꯁꯤ ꯗꯦꯕꯤ꯫ ꯑꯩ ꯁꯂꯥꯝ ꯃꯂꯥ ꯗꯦꯕꯤ꯫ ꯆꯟꯗ꯭ꯔ ꯃꯁꯥ ꯗꯦꯕꯤ꯫ ꯍꯥꯏ ꯍꯥꯏ ꯀꯨꯀꯤ! ꯍꯥꯏ ꯍꯥꯏ ꯀꯨꯀꯤ! ꯈꯣꯀ꯭ꯔꯥꯄꯝ ꯅꯃꯤꯇꯥ꯫ ꯈꯣꯀ꯭ꯔꯥꯄꯝ ꯁꯨꯃꯟꯇꯥ ꯗꯦꯕꯤ꯫ ꯁꯂꯥꯝ ꯗꯤꯄꯥꯂꯤ ꯗꯦꯕꯤ꯫ ꯁꯂꯥꯝ ꯖꯤꯇꯥ ꯁꯤꯡ꯫ ꯃꯤꯡ ꯑꯩ ꯍꯥꯏꯌꯨ꯫ ꯃꯃꯤꯡ ꯇꯣꯝꯕꯤ ꯗꯦꯕꯤ꯫ ꯑꯩ ꯃꯃꯤꯡ ꯍꯥꯏꯕꯤꯌꯨ꯫ ꯀꯩꯁꯥꯝ ꯔꯥꯖꯨ ꯁꯤꯡ꯫ ꯆꯝ ꯄ꯭ꯔꯇꯥꯞ ꯁꯤꯡ꯫ ꯅꯪ ꯃꯃꯤꯡ꯫ ꯀꯪꯂꯩ ꯆꯥꯗꯤ꯫